ꯃꯅꯤꯄꯨꯔ ꯆꯦꯅꯦꯜ ꯑꯁꯤꯒꯤ ꯃꯥꯏꯀꯩꯗꯒꯤ ꯀ꯭ꯔꯤꯇꯤ KHꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯁꯥꯒꯠꯇꯨꯅ ꯏꯖꯕꯅꯤ꯫ ꯋꯥꯔꯤ ꯑꯁꯤꯒꯤ ꯃꯃꯤꯡꯅ ꯆꯩꯅꯥꯈꯣꯜꯗꯣ ꯅꯨꯡꯁꯤꯕꯤꯗꯣ꯫ ꯋꯥꯔꯤ ꯑꯁꯤꯕꯨ ꯊꯥꯕꯤꯔꯛꯄꯅ ꯄꯤꯡꯀꯤ ꯇꯣꯡꯕ꯭ꯔꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯕꯁꯀ꯭ꯔꯥꯏꯕ ꯇꯧꯁꯤꯟꯕꯤꯔꯝꯃꯨ ꯑꯃꯗꯤ ꯀꯃꯦꯟꯠꯁꯨ ꯇꯧꯕꯤꯔꯝꯃꯨ꯫ ꯃꯊꯪꯁꯨ ꯃꯌꯥꯝꯒꯤꯗꯃꯛ ꯅꯨꯡꯉꯥꯏꯔꯕ ꯋꯥꯔꯤ ꯀꯌꯥ ꯑꯃ ꯄꯨꯗꯨꯅ ꯂꯥꯛꯆꯒꯦ꯫ ꯍꯧꯖꯤꯛꯀꯤꯗꯤ ꯂꯩꯖꯔꯦ ꯆꯩꯅꯥꯈꯣꯜꯗꯣ ꯅꯨꯡꯁꯤꯕꯤꯗꯣ ꯑꯍꯥꯟꯕ ꯇꯥꯡꯀꯛ꯫ ꯅꯨꯃꯤꯗꯥꯡꯒꯤ ꯏꯪꯅ ꯉꯥꯜꯂꯤꯕ ꯊꯥꯖ ꯃꯥꯕꯨ ꯌꯦꯡꯗꯨꯅ ꯏꯔꯤꯛ ꯊꯃꯣꯏ ꯃꯥꯒꯤ ꯄꯣꯊꯥꯐꯝ ꯑꯣꯏꯔꯤ꯫ ꯐꯥꯖꯤꯟꯕ ꯉꯝꯗ ꯄꯤꯔꯥꯡ ꯃꯥꯁꯨ ꯃꯅꯤꯡ ꯇꯝꯅ ꯁꯤꯟꯊꯔꯛꯂꯤ꯫ ꯑꯩꯒꯤ ꯏꯔꯥꯜ ꯑꯣꯏꯔꯕ ꯃꯥꯜꯂꯤ꯫ ꯊꯃꯣꯏ ꯁꯦꯡꯅ ꯅꯨꯡꯁꯤꯔꯨꯕ ꯑꯩꯒꯤ ꯏꯔꯥꯜꯅꯤ꯫ ꯌꯥꯝꯕꯣꯛ, ꯑꯩꯅ ꯅꯪꯕꯨ ꯊꯃꯣꯏ ꯁꯦꯡꯅ ꯅꯨꯡꯁꯤꯖꯕꯅꯤ꯫ ꯅꯨꯄꯤ ꯃꯥꯒꯤ ꯑꯋꯥꯕꯗꯨ ꯌꯦꯡꯕ ꯉꯝꯗ꯭ꯔꯕ ꯃꯥꯜꯂꯤ꯫ ꯑꯇꯤꯌꯥꯗꯒꯤ ꯅꯣꯡꯃꯥꯁꯨ ꯂꯦꯞꯄ ꯂꯩꯇꯅ ꯆꯨꯔꯛꯂꯤ꯫ ꯅꯤꯡꯁꯤꯡꯂꯛꯏ ꯍꯧꯈ꯭ꯔꯕ ꯊꯧꯗꯣꯛ ꯑꯃ꯫ ꯌꯥꯝꯕꯣꯛ, ꯑꯩꯅ ꯍꯥꯏꯁꯦ ꯑꯝꯇ ꯇꯥꯕꯤꯌꯣ꯫ ꯑꯩꯅ ꯍꯥꯏꯁꯦ ꯑꯁꯦꯡꯕꯅꯤ꯫ ꯌꯥꯝꯕꯣꯛ, ꯌꯥꯝꯕꯣꯛ꯫ ꯌꯦꯡꯕꯗ ꯑꯋꯥꯠꯄ ꯂꯩꯇ꯭ꯔꯕ ꯅꯨꯄꯥꯗꯣ ꯅꯨꯄꯤ ꯃꯥꯒꯤ ꯋꯥꯕꯨ ꯇꯥꯗ ꯈꯣꯡꯊꯥꯡ ꯂꯥꯎꯅ ꯊꯥꯡꯗꯨꯅ ꯆꯠꯂꯤ꯫ ꯈꯪꯗꯦ, ꯉꯁꯤ ꯃꯍꯥꯛꯅ ꯂꯧꯔꯤꯕ ꯐꯤꯔꯦꯞ ꯑꯁꯤꯅ ꯃꯉꯣꯟꯗ ꯇꯨꯡꯗ ꯀꯔꯤ ꯑꯣꯏꯔꯛꯄ ꯍꯥꯏꯕꯗꯣ ꯌꯦꯡꯕ ꯇꯥꯔꯤ꯫ ꯌꯥꯝꯕꯣꯛ, ꯅꯪꯅ ꯈꯜꯂꯤꯁꯤꯕꯨ ꯀꯩꯅꯣ? ꯅꯪ ꯑꯩ ꯅꯨꯡꯁꯤ ꯍꯥꯏꯗꯥꯏꯅꯦ? ꯑꯩ ꯋꯥ ꯑꯝꯇ ꯇꯥꯔꯔꯣꯏꯗ꯭ꯔꯣ? ꯑꯁꯤ ꯍꯥꯏꯗꯨꯅ ꯃꯥꯡꯗ ꯆꯠꯂꯤꯕ ꯄꯨꯟꯁꯤꯕꯒꯤ ꯃꯥꯡꯗ ꯂꯦꯞꯇꯨꯅ ꯊꯃꯣꯏ ꯁꯣꯛꯅ ꯀꯞꯇꯨꯅ ꯍꯥꯏꯔꯤ꯫ ꯄꯨꯟꯁꯤꯕꯅ, "ꯅꯨꯡꯁꯤꯗꯦ꯫ ꯑꯩ ꯅꯪꯕꯨ ꯅꯨꯡꯁꯤꯈꯤꯕ ꯂꯩꯇꯦ꯫ ꯅꯪ ꯆꯠꯈ꯭ꯔꯣ꯫ ꯑꯩꯒꯤ ꯂꯝꯕꯤꯗ ꯑꯄꯟꯕ ꯄꯤꯔꯛꯑꯅꯨ꯫" ꯌꯥꯗ꯭ꯔꯤ꯫ ꯊꯃꯣꯏꯅꯗꯤ ꯆꯤꯟꯕꯥꯜꯗꯒꯤ ꯍꯥꯏꯗꯣꯛꯈꯤꯕ ꯋꯥꯍꯩꯗꯣ ꯄꯦꯟꯗ꯭ꯔꯤ꯫ ꯊꯃꯣꯏꯗꯗꯤ ꯍꯥꯏꯖꯔꯤ, "ꯃꯆꯥ, ꯅꯪ ꯑꯩꯕꯨ ꯊꯥꯗꯣꯛꯇꯨꯅ ꯆꯠꯈꯤꯅꯨ꯫" ꯑꯗꯨꯕꯨ ꯀꯅꯥꯅꯗꯤ ꯈꯪꯂꯨꯅꯤ ꯊꯃꯣꯏꯒꯤ ꯋꯥꯔꯣꯜꯗꯤ? ꯃꯄꯥꯜ ꯊꯣꯡꯗ ꯌꯦꯡꯕ ꯃꯤꯑꯣꯏꯕꯅꯤ꯫ ꯃꯃꯤꯠꯇꯗꯤ ꯄꯤꯔꯥꯡꯒꯤ ꯏꯔꯥ ꯆꯦꯜꯂꯤ꯫ ꯑꯗꯨꯕꯨ ꯅꯨꯄꯤ ꯃꯥꯅ ꯎꯈꯤꯅꯤ ꯈꯟꯗꯨꯅ ꯊꯃꯣꯏ ꯀꯟꯕꯒꯤ ꯁꯛꯂꯣꯟ ꯂꯧꯗꯨꯅ ꯆꯠꯈ꯭ꯔꯦ꯫ ꯏꯔꯤꯛ ꯂꯩꯍꯧꯏ꯫ ꯈꯥꯝꯖꯕꯁꯨ ꯉꯝꯗ, ꯅꯤꯡꯉꯝꯗꯅ ꯄꯦꯟꯅ ꯀꯞꯆꯗꯨꯅ꯫ ꯊꯥꯖ ꯑꯁꯤꯗ ꯏꯔꯤꯛ ꯒ꯭ꯌꯥꯟ ꯂꯥꯛꯏ꯫ ꯃꯥꯅ ꯒ꯭ꯌꯥꯟ ꯇꯥꯔꯛꯄꯗ ꯃꯧꯄꯥ ꯅꯨꯄꯥ ꯑꯦꯂꯦꯛꯁꯅ ꯃꯥꯕꯨ ꯀꯧꯗꯨꯅ ꯂꯩꯔꯝꯃꯤ꯫ "ꯆꯦ, ꯀꯩꯅꯣ ꯅꯣꯡ ꯃꯔꯛꯁꯤꯗ ꯇꯧꯔꯤꯗꯨꯕꯣ? ꯏꯃꯨꯡꯗ ꯆꯪꯉꯁꯦ꯫" ꯏꯔꯤꯛ ꯀꯔꯤꯁꯨ ꯍꯥꯏꯗ ꯏꯃꯨꯡꯗ ꯆꯪꯗꯨꯅ ꯇꯨꯝꯈ꯭ꯔꯦ꯫ ꯑꯁꯣꯝꯗꯅ ꯄꯨꯟꯁꯤꯕꯗꯣ ꯑꯣꯐꯤꯁꯇꯒꯤ ꯃꯌꯨꯝ ꯌꯧꯔꯛꯂꯦ꯫ ꯃꯥꯒꯤ ꯀꯥꯗ ꯆꯪꯂꯛꯇꯨꯅ ꯕꯦꯗꯇ ꯃꯁꯥꯗꯣ ꯂꯣꯡꯅ ꯍꯤꯞꯇꯨꯅ ꯂꯩ꯫ ꯍꯤꯞꯅ ꯍꯤꯞꯅ ꯄꯨꯟꯁꯤꯕ ꯋꯥꯈꯜꯗ ꯇꯨꯃꯤꯟ ꯈꯜꯂꯤ꯫ "ꯃꯆꯥ, ꯅꯪ ꯑꯩꯕꯨ ꯋꯥꯔꯧꯅꯨꯀꯣ꯫ ꯈꯨꯝꯂꯤꯕ ꯃꯥꯏꯈꯨꯝꯁꯦ ꯑꯩ ꯍꯥꯡꯗꯣꯛꯅꯕ ꯍꯣꯠꯅꯈꯤꯒꯦ꯫" ꯇꯟꯖꯥ ꯑꯗꯨꯗ ꯃꯃꯥ ꯏꯕꯦꯝꯃ ꯁꯤꯖ ꯂꯩꯃ ꯑꯗꯣ ꯄꯨꯟꯁꯤꯕꯒꯤ ꯀꯥꯗ ꯆꯪꯂꯛꯂꯝꯃꯤ꯫ ꯂꯩꯃꯅ, "ꯏꯆꯥ ꯊꯣꯏꯕ, ꯀꯩꯗꯧꯔꯦ? ꯅꯁꯥ ꯉꯝꯗ꯭ꯔꯕꯣ ꯅꯪꯕꯣ? ꯆꯥꯛ ꯆꯥꯊꯣꯛꯂꯣ ꯂꯥꯛꯑꯣꯗꯅ꯫" ꯄꯨꯟꯁꯤꯕꯅ, "ꯑꯩ ꯉꯁꯥꯏ ꯀꯩ ꯀꯩꯅꯣ ꯈꯔ ꯆꯥꯁꯤꯜꯂꯛꯑꯦ, ꯑꯗꯨꯅ ꯆꯥꯅꯤꯡꯗ꯭ꯔꯦ ꯏꯃꯥ꯫" ꯂꯩꯃ ꯃꯆꯥꯒꯤ ꯅꯥꯛꯇ ꯆꯪꯁꯤꯟꯗꯨꯅ ꯐꯝꯃꯤ꯫ ꯄꯨꯟꯁꯤꯕꯁꯨ ꯐꯃꯨꯡꯗ ꯐꯝꯗꯨꯅ ꯂꯩ꯫ ꯂꯩꯃ ꯃꯆꯥꯒꯤ ꯃꯥꯏꯊꯣꯡꯗ ꯇꯥꯔꯤꯕ ꯑꯋꯥꯕ ꯑꯗꯨ ꯎꯔꯗꯨꯅ ꯍꯥꯏꯔꯛꯏ, "ꯌꯦꯡꯉꯨ ꯑꯆꯧꯕ, ꯅꯪ ꯋꯥꯈꯜ ꯇꯥꯎꯀꯣ꯫ ꯑꯍꯜ ꯑꯣꯏꯔꯕ ꯃꯃꯥ ꯃꯄꯥ ꯑꯣꯏꯔꯤꯕ ꯑꯩꯈꯣꯏꯅ ꯏꯆꯥꯁꯤꯡꯒꯤ ꯃꯥꯡꯅꯕ ꯇꯧꯒꯗꯧꯕ ꯅꯠꯇꯦ꯫ ꯑꯩꯈꯣꯏꯅ ꯁꯤꯜꯂꯤꯕꯁꯦ ꯅꯈꯣꯏꯁꯤꯡꯒꯤ ꯐꯅꯕꯅꯤ꯫" ꯑꯁꯤ ꯍꯥꯏꯔꯝꯗꯨꯅ ꯂꯩꯃ ꯊꯣꯛꯈ꯭ꯔꯦ꯫ ꯄꯨꯟꯁꯤꯕ ꯋꯥꯈꯜ ꯄꯣꯊꯥꯐꯝ ꯈꯪꯗ ꯕꯦꯜꯀꯣꯅꯤ ꯑꯗꯣꯝꯗ ꯊꯣꯔꯛꯏ꯫ ꯊꯥꯔꯤꯕ ꯆꯦꯌꯔ ꯑꯗꯨꯗ ꯐꯝꯗꯨꯅ ꯂꯩ꯫ ꯃꯥ ꯋꯥꯈꯜ ꯑꯃ ꯀꯟꯅ ꯈꯜꯂꯤ꯫ ꯆꯤꯡꯅꯕ ꯀꯌꯥꯅ ꯃꯁꯥꯗ ꯌꯣꯝꯂꯤ꯫ ꯄꯣꯀꯦꯠꯇ ꯌꯥꯎꯔꯤꯕ ꯐꯣꯟꯗꯨ ꯔꯤꯡ ꯂꯥꯛꯄꯗꯨꯗ ꯐꯣꯟꯗꯨ ꯂꯧꯊꯣꯛꯂꯒ ꯀꯅꯥꯅꯣ ꯍꯥꯏꯅ ꯌꯦꯡꯉꯤ꯫ ꯀꯅꯥ ꯑꯣꯏꯔꯝꯗꯦ, ꯃꯥꯒꯤ ꯑꯦꯁꯤꯁꯇꯦꯟ ꯑꯣꯏꯔꯝꯃꯤ꯫ ꯑꯦꯁꯤꯁꯇꯦꯟꯅ, "ꯍꯜꯂꯣ ꯁꯥꯔ, ꯅꯍꯥꯟꯒꯤ ꯃꯥꯏꯀ꯭ꯔꯣ ꯐꯥꯏꯅꯥꯟꯁꯀꯤ ꯁ꯭ꯇꯥꯐꯁꯤꯡꯅ ꯉꯥꯏꯅꯗꯨꯅ ꯂꯩꯔꯦ꯫ ꯂꯥꯛꯑꯦ ꯊꯝꯃꯣ꯫" ꯑꯁꯤ ꯍꯥꯏꯗꯨꯅ ꯄꯨꯟꯁꯤꯕ ꯍꯧꯒꯠꯇꯨꯅ ꯊꯣꯛꯈ꯭ꯔꯦ꯫ ꯃꯊꯧ ꯆꯤꯟꯖꯕꯅꯤ ꯅꯨꯄꯥ ꯑꯗꯣ꯫ ꯌꯦꯡꯕꯗ ꯆꯤꯡꯂꯦꯝꯅ ꯐꯖꯕꯅꯤ꯫ ꯊꯕꯛ ꯇꯧꯕꯗ ꯌꯥꯝꯅ ꯆꯦꯛꯁꯤꯟꯖꯩ꯫ ꯏꯔꯤ ꯉꯔꯥꯡꯗꯤ ꯅꯣꯡꯅ ꯃꯁꯥꯗꯨ ꯆꯣꯠꯈꯤꯕꯒꯤ ꯃꯁꯥ ꯉꯝꯗꯕꯤꯗ ꯂꯩꯔꯝꯃꯤ꯫ ꯃꯃꯥ ꯊꯕꯥꯅ ꯃꯆꯥꯒꯤ ꯅꯥꯛꯇ ꯑꯐ ꯁꯥꯗꯨꯅ ꯆꯪꯂꯛꯏ꯫ "ꯑꯍ, ꯏꯆꯥꯁꯤꯗꯤ ꯀꯩꯝ ꯈꯜꯂꯨꯅꯨ, ꯏꯃꯥ ꯂꯩꯔꯤꯁꯤꯗꯤ꯫ ꯍꯣꯁꯄꯤꯇꯥꯜꯗ ꯆꯠꯁꯤꯔꯣ ꯅꯁꯥ ꯉꯝꯗ꯭ꯔꯤꯗꯨꯕꯣ?" ꯏꯔꯤꯛꯀꯤ ꯃꯧꯄ꯭ꯋꯥꯅꯨꯄꯥ ꯊꯣꯏꯕꯅ ꯃꯃꯥꯅ ꯍꯥꯏꯔꯤꯕꯗꯣ ꯇꯥꯅꯤꯡꯗ꯭ꯔꯗꯨꯅ, "ꯃꯥ, ꯅꯪꯕꯨ ꯊꯥꯏꯅ ꯗ꯭ꯔꯃꯥꯒꯤ ꯑꯦꯛꯇꯤꯡ ꯀ꯭ꯂꯥꯁꯀ ꯌꯥꯎꯔꯛꯄ꯭ꯔꯣ? ꯊꯣꯛꯅ ꯍꯩꯈ꯭ꯔꯦ꯫ ꯐꯤꯂꯝꯒ ꯀꯨꯝꯃꯗꯤ ꯕꯦꯁ ꯑꯦꯛꯇ꯭ꯔꯦꯁꯀꯤ ꯃꯅꯥꯒ ꯐꯪꯒꯅꯤ, ꯑꯗꯨꯁꯨ ꯃꯃꯥ ꯐꯠꯇꯕꯤꯒꯤꯗ꯫" ꯏꯔꯤꯛꯅ, "ꯊꯣꯏꯕ, ꯀꯩꯅꯣ ꯅꯪꯅ ꯍꯥꯏꯗꯨꯕꯣ? ꯑꯗꯨꯃꯥꯏꯅ ꯍꯥꯏꯅꯨ ꯏꯃꯥꯗ꯫" ꯊꯕꯥꯅ ꯑꯃꯨꯛ, "ꯃꯁꯤꯒꯤ ꯑꯉꯥꯡꯁꯤꯗꯤ ꯌꯥꯎꯗꯦ ꯍꯦꯛ ꯌꯥꯎꯔꯗꯅ꯫ ꯅꯪ ꯑꯃꯅꯦ ꯌꯥꯝ ꯊꯨꯅ ꯕꯣꯔꯗꯤꯡꯗ ꯊꯝꯗ꯭ꯔꯗꯤ ꯌꯥꯔꯔꯣꯏ꯫" ꯊꯣꯏꯕꯅ, "ꯑꯁ, ꯇꯥꯅꯤꯡꯗ꯭ꯔꯦ꯫ ꯃꯥ, ꯑꯩꯁꯦ ꯑꯉꯥꯡ ꯅꯠꯇꯦ꯫ ꯕꯣꯔꯗꯤꯡꯒ ꯂꯩꯕ ꯉꯝꯂꯔꯣꯏ꯫ ꯂꯩꯇ ꯌꯥꯗꯦ ꯍꯥꯏꯔꯒꯅ ꯏꯃꯥ ꯍꯦꯛ ꯂꯩꯔꯨꯔꯣ꯫" ꯑꯁꯨꯝꯅ ꯋꯥꯔꯤ ꯁꯥꯔꯤꯉꯩꯗ ꯏꯔꯤꯛꯀꯤ ꯃꯃꯥꯟꯅꯕꯤ ꯂꯥꯏꯖꯁꯨ ꯆꯪꯂꯛꯏ꯫ ꯂꯥꯏꯖꯅ, "ꯑꯩ ꯑꯝꯇ ꯆꯪꯖꯔꯛꯀꯦ꯫" ꯊꯣꯏꯕꯅ, "ꯆꯦ ꯂꯥꯏꯖ, ꯆꯪꯂꯣ ꯂꯥꯛꯑꯣ꯫" ꯏꯔꯤꯛꯁꯨ, "ꯁꯤꯗ ꯐꯝꯃꯨ ꯂꯥꯛꯑꯣ꯫" ꯂꯩꯃꯅ ꯏꯁꯧ ꯈꯔ ꯂꯥꯡꯂꯞꯅ ꯍꯥꯏꯔꯛꯏ, "ꯏꯆꯥꯁꯥ, ꯅꯣꯏ ꯑꯃꯨꯛ ꯂꯩꯍꯧꯈꯣ꯫ ꯏꯃꯥ ꯆꯪꯉꯒꯦ꯫ ꯃꯤꯔꯦꯝ ꯅꯣꯏꯒ ꯋꯥꯔꯤ ꯁꯥꯔꯤꯉꯩꯗ ꯃꯇꯝꯁꯦ ꯌꯥꯝ ꯍꯧꯖꯤꯟꯈ꯭ꯔꯦ꯫" ꯊꯣꯏꯕꯅ, "ꯑꯩꯅ ꯏꯃꯥꯒꯤ ꯑꯦꯛꯇꯤꯡꯁꯦ ꯇꯧꯅꯨ ꯍꯥꯏꯕꯅꯤ꯫ ꯄꯥꯕꯨꯡ ꯂꯩꯔꯒꯅ ꯁꯛꯂꯣꯟ ꯑꯃ, ꯂꯩꯇ꯭ꯔꯒꯅ ꯑꯃ꯫ ꯑꯩꯈꯣꯏ ꯄꯥꯕꯨꯡꯁꯤꯁꯨ ꯄꯨꯔꯥ ꯕꯦꯔꯥꯅꯤ꯫ ꯏꯃꯥꯁꯤꯅ ꯇꯧꯔꯤ ꯃꯌꯥꯝꯁꯦ ꯑꯝꯇ ꯈꯪꯗꯦ꯫ ꯄꯨꯔꯥ ꯃꯣꯔꯥ ꯆꯨꯕꯒꯤ ꯃꯑꯣꯡꯅꯤ꯫" ꯊꯣꯏꯕꯅ ꯍꯥꯏꯔꯤꯕꯗꯣ ꯇꯥꯔꯗꯨꯅ ꯂꯥꯏꯖ ꯑꯃꯗꯤ ꯏꯔꯤꯛ ꯅꯣꯛꯂꯤ꯫ ꯂꯥꯏꯖ ꯏꯔꯤꯛꯀꯤ ꯌꯥꯝ ꯂꯨꯅ ꯇꯤꯟꯅꯖꯕꯤ ꯃꯃꯥꯟꯅꯕꯤꯅꯤ꯫ ꯂꯥꯏꯖꯅ, "ꯅꯪꯕꯨ ꯅꯁꯥ ꯈꯔ ꯅꯨꯡꯉꯥꯏꯔꯕꯣ? ꯍꯥꯟꯅꯒꯤ ꯅꯁꯥꯗꯣ ꯉꯝꯗ ꯂꯩꯔꯤꯉꯩꯗꯨꯗ ꯀꯔꯤꯒꯤꯅꯣ ꯉꯔꯥꯡ ꯅꯣꯡ ꯃꯔꯛꯇꯨꯗ ꯑꯃꯨꯛ ꯂꯩꯔꯨꯏꯗꯨꯕꯣ? ꯏꯕꯦꯝꯃ, ꯅꯥꯔꯒꯅꯦ ꯅꯪ ꯈꯛꯇꯅꯤꯀꯣ ꯋꯥꯍꯧꯗꯣꯏꯁꯦ꯫" ꯑꯁꯨꯝꯅ ꯃꯈꯣꯏ ꯑꯅꯤ ꯉꯥꯏꯍꯥꯛ ꯋꯥꯔꯤ ꯋꯥꯇꯥꯏ ꯇꯧꯔꯤ꯫ ꯏꯔꯤꯛꯇꯣ ꯂꯥꯏꯖꯅ ꯆꯥꯛ ꯄꯤꯖꯗꯨꯅ ꯇꯨꯝꯍꯟꯈ꯭ꯔꯦ꯫ ꯉꯥꯏꯍꯥꯛꯀꯤ ꯃꯇꯨꯡꯗ ꯏꯔꯤꯛ ꯃꯁꯥꯗꯨ ꯈꯔ ꯐꯔꯗꯨꯅ ꯍꯧꯒꯠꯂꯛꯏ꯫ ꯂꯥꯏꯖꯅ, "ꯑꯩ ꯑꯃꯨꯛ ꯆꯠꯂꯒꯦ, ꯍꯌꯦꯡ ꯑꯃꯨꯛ ꯂꯥꯛꯀꯦ꯫ ꯇꯥꯆꯧꯒꯤ ꯂꯨꯍꯣꯡꯕꯁꯨ ꯀꯨꯏꯗ꯭ꯔꯕꯅꯤꯅ ꯊꯕꯛ ꯈꯔ ꯂꯩꯍꯧꯋꯤ꯫" "ꯍꯣꯏ, ꯑꯩ ꯊꯤꯟꯗꯣꯛꯇ꯭ꯔꯦ, ꯁꯨꯝ ꯂꯩꯍꯧꯔꯒꯦ꯫ ꯅꯁꯥꯗꯣ ꯌꯥꯝ ꯊꯨꯅ ꯐꯅꯕ ꯇꯧꯀꯣ꯫ ꯅꯪꯅ ꯀꯣꯂꯦꯖ ꯆꯠꯂꯛꯇ꯭ꯔꯤꯁꯦ ꯐꯅꯗꯤ ꯀꯨꯏꯔꯕꯅꯤ, ꯑꯦꯛꯖꯥꯝꯁꯨ ꯀꯨꯏꯔꯝꯃꯔꯣꯏ꯫" ꯃꯥꯒꯤ ꯊꯣꯛꯄ ꯋꯥ ꯈꯔ ꯍꯥꯏꯔꯝꯂꯒ ꯆꯠꯈ꯭ꯔꯦ꯫ ꯏꯔꯤꯛ ꯍꯤꯞꯂꯝꯕꯗꯒꯤ ꯇꯞꯅ ꯍꯧꯒꯠꯇꯨꯅ ꯃꯥꯒꯤ ꯊꯥꯔꯤꯕ ꯆꯦꯌꯔ ꯑꯗꯨꯗ ꯐꯝꯃꯤ꯫ ꯃꯈꯨꯠ ꯑꯗꯨꯅ ꯇꯦꯕꯜ ꯃꯊꯛꯇ ꯂꯩꯔꯤꯕ ꯗꯥꯏꯔꯤ ꯑꯗꯨ ꯇꯞꯅ ꯄꯥꯏꯈꯠꯂꯤ꯫ ꯑꯗꯨꯒ ꯀꯔꯤ ꯀꯔꯤꯅꯣ ꯈꯔꯁꯨ ꯏꯔꯤ꯫ ꯍꯥꯟꯅꯒꯤ ꯗꯥꯏꯔꯤ ꯑꯗꯨꯒꯤ ꯆꯦꯅꯥ ꯈꯔ ꯍꯥꯡꯗꯣꯛꯇꯨꯅ ꯌꯦꯡꯂꯤ꯫ ꯅꯤꯡꯁꯤꯡꯂꯛꯏ ꯇꯞꯅ ꯃꯥꯒꯤ ꯌꯥꯝꯕꯨꯡꯒ ꯑꯍꯥꯟꯕ ꯊꯦꯡꯅꯈꯤꯕ ꯅꯨꯃꯤꯠꯇꯣ꯫ ꯏꯔꯤꯛ ꯑꯃꯗꯤ ꯂꯥꯏꯖꯥ, ꯊꯣꯏꯅꯨ, ꯃꯈꯣꯏ ꯑꯍꯨꯝ ꯑꯗꯣ ꯂꯥꯏ ꯈꯨꯔꯨꯝꯕ ꯆꯠꯅꯕꯅꯤ ꯍꯥꯏꯗꯨꯅ ꯃꯈꯤ ꯁꯦꯝꯗꯨꯅ ꯌꯥꯝ ꯋꯥꯈꯜ ꯅꯨꯡꯉꯥꯏꯅ ꯅꯣꯛ ꯅꯣꯛꯇꯨꯅ ꯂꯩꯔꯛ ꯃꯆꯥ ꯑꯗꯨꯗ ꯆꯠꯂꯤ꯫ ꯃꯈꯣꯏꯅ ꯆꯠꯂꯤꯕ ꯂꯝꯕꯤꯁꯤ ꯈꯔ ꯐꯠꯇꯦ꯫ ꯅꯣꯡ ꯇꯥꯈꯤꯕꯒꯤ ꯂꯩꯈꯣꯝ ꯈꯔꯁꯨ ꯊꯣꯛꯏ꯫ ꯏꯔꯤꯛꯅ, "ꯑꯁꯤꯒꯤ ꯂꯝꯕꯤ ꯈꯔ ꯐꯕꯁꯤꯗ ꯆꯠꯁꯦ꯫ ꯐꯤꯔꯣꯟꯒꯁꯦ ꯑꯝꯇ ꯌꯥꯗ꯭ꯔꯦ, ꯑꯉꯧꯕ ꯉꯥꯛꯇꯅꯤꯅ꯫" ꯂꯥꯏꯖꯥꯅ ꯑꯃꯨꯛ, "ꯅꯪꯇ ꯅꯠꯇꯦ ꯕꯦꯝꯃ, ꯑꯩꯈꯣꯏ ꯂꯥꯏꯁꯪ ꯌꯧꯗ꯭ꯔꯤꯉꯩꯗ ꯂꯧꯕꯨꯛꯇꯩ ꯀꯥꯔꯛꯄ ꯃꯥꯟꯗꯣꯔꯦ꯫" ꯊꯣꯏꯅꯨꯅ ꯑꯃꯨꯛ ꯍꯥꯏꯔꯦ, "ꯑꯁ, ꯅꯣꯏ ꯑꯅꯤꯁꯤꯗꯤ ꯂꯝꯕꯤꯁꯦ ꯃꯈꯥꯗ ꯌꯦꯡꯂꯒ ꯇꯨꯃꯤꯟꯅ ꯆꯠꯂꯣ, ꯌꯥꯝ ꯇꯥꯅꯤꯡꯗꯦꯀꯣ꯫" ꯑꯁꯣꯝꯗꯅ ꯄꯨꯟꯁꯤꯕꯁꯨ ꯂꯝꯕꯤꯗ ꯂꯥꯛꯑꯝꯃꯤ꯫ ꯑꯦꯁꯤꯁꯇꯦꯟ ꯊꯣꯏꯕꯅ, "ꯁꯥꯔ, ꯂꯝꯕꯤꯁꯤꯗꯤ ꯇ꯭ꯔꯥꯐꯤꯛ ꯖꯥꯝ ꯑꯣꯏꯔꯦ, ꯈꯔ ꯊꯦꯡꯗꯧ ꯃꯥꯜꯂꯦ ꯃꯤꯇꯤꯡꯁꯦ꯫" ꯄꯨꯟꯁꯤꯕꯅ, "ꯒꯥꯔꯤꯁꯦ ꯑꯁꯣꯝꯒꯤ ꯅꯥꯀꯟꯁꯤꯗ ꯂꯩꯔꯤꯕ ꯂꯩꯔꯛ ꯑꯁꯤꯗ ꯐꯥꯎꯖꯤꯜꯂꯨ꯫ ꯂꯝꯕꯤ ꯐꯥꯎꯕ ꯌꯥꯕꯅꯤ, ꯑꯗꯨꯗꯒꯤ ꯁꯝꯈ꯭ꯔꯁꯤ꯫ ꯃꯤꯇꯤꯡꯁꯦ ꯌꯥꯝꯅ ꯂꯨꯏ, ꯈꯔ ꯊꯨꯅ ꯆꯠꯇꯕ ꯌꯥꯗꯕꯅꯤ꯫" ꯊꯣꯏꯕꯅ, "ꯍꯣꯏ ꯁꯥꯔ꯫" ꯑꯁꯨꯝꯅ ꯒꯥꯔꯤ ꯑꯗꯣ ꯂꯩꯔꯛ ꯃꯆꯥ ꯑꯗꯨꯗ ꯊꯧꯖꯤꯜꯂꯛꯏ꯫ ꯄꯨꯟꯁꯤꯕꯅ ꯈꯔ ꯊꯨꯅ ꯊꯧꯔꯣ ꯍꯥꯏꯕꯗꯨꯗ ꯊꯣꯏꯕꯁꯨ ꯁ꯭ꯄꯤꯗ ꯈꯔ ꯀꯟꯅ ꯊꯧꯔꯝꯃꯤ꯫ ꯑꯗꯨꯕꯨ ꯂꯝꯕꯤ ꯅꯥꯀꯟꯗ ꯉꯁꯥꯏꯗꯒꯤ ꯌꯥꯝ ꯆꯦꯛꯁꯤꯟꯅ, ꯌꯥꯝ ꯋꯥꯅ ꯆꯠꯆꯔꯤꯕ ꯃꯈꯣꯏ ꯑꯍꯨꯝꯗ ꯂꯩꯈꯣꯝ ꯈꯔ ꯀꯥꯞꯁꯤꯜꯂꯝꯃꯤ꯫ ꯊꯣꯏꯅꯨꯅ ꯁꯥꯎꯅ ꯍꯥꯏꯔꯛꯏ, "ꯍꯦ, ꯀꯩꯅꯣ ꯇꯧꯏꯁꯤꯗꯤ? ꯑꯣ!" ꯂꯥꯏꯖꯥꯅ, "ꯐꯖꯔꯦꯍꯦ ꯁꯤꯗꯤ, ꯐꯅꯦꯛꯁꯤꯗꯕꯨ ꯂꯣꯏꯅ ꯆꯣꯡꯉꯦꯅꯦ꯫" ꯏꯔꯤꯛꯇꯤ ꯁꯥꯎꯕꯅ ꯃꯩ ꯍꯧꯔꯦ꯫ ꯃꯈꯣꯏ ꯑꯍꯨꯝꯗꯣ ꯁꯥꯎꯔꯤ ꯁꯥꯎꯔꯤ ꯒꯥꯔꯤ ꯑꯗꯨ ꯇꯥꯟꯅꯔꯛꯏ꯫ ꯄꯨꯟꯁꯤꯕꯒꯤ ꯒꯥꯔꯤꯅ ꯂꯩꯈꯣꯝ ꯀꯥꯞꯁꯤꯜꯂꯛꯄꯗ ꯃꯥꯅ ꯌꯥꯝ ꯄꯥꯝꯖꯅ ꯏꯟꯖꯕ ꯈꯔ ꯇꯥꯡꯕ ꯐꯤꯗꯨꯁꯨ ꯂꯣꯏꯅ ꯃꯣꯠꯂꯦ꯫ ꯃꯃꯥꯇꯣꯟꯅ ꯄꯤꯅꯤꯡꯗ ꯄꯤꯅꯤꯡꯗ ꯄꯤꯔꯛꯄꯅꯤ꯫ ꯏꯔꯤꯛꯅ, "ꯍꯦ, ꯒꯥꯔꯤꯗꯣ ꯌꯥꯝ ꯊꯨꯅ ꯈꯥꯝꯃꯣ, ꯅꯠꯇ꯭ꯔꯗꯤ ꯅꯨꯡꯁꯤꯅ ꯊꯣꯝꯃꯛꯑꯒꯦ!" ꯑꯁꯤ ꯍꯥꯏꯗꯨꯅ ꯁꯣꯔꯣꯛꯇ ꯇꯥꯔꯝꯕ ꯅꯨꯡ ꯑꯃ ꯄꯥꯏꯗꯨꯅ ꯆꯪꯁꯤꯜꯂꯤ꯫ ꯒꯥꯔꯤ ꯑꯗꯨꯁꯨ ꯈꯥꯝꯃꯤ꯫ ꯏꯔꯤꯛ ꯄ꯭ꯔꯞ ꯄ꯭ꯔꯞ ꯆꯪꯁꯤꯟꯗꯨꯅ ꯅꯨꯄꯥ ꯃꯥꯒꯤ ꯒꯥꯔꯤꯒꯤ ꯋꯤꯟꯗꯣ ꯑꯗꯨꯗ ꯁꯥꯎꯅ ꯌꯦꯡꯗꯨꯅ ꯉꯥꯡꯂꯤ꯫ ꯄꯨꯟꯁꯤꯕ ꯏꯔꯤꯛꯇ ꯌꯦꯡꯗꯦ꯫ ꯊꯧꯁꯥꯗ ꯄꯩꯁꯥ ꯈꯔ ꯂꯧꯊꯣꯛꯇꯨꯅ ꯄꯤꯔꯛꯏ꯫ ꯏꯔꯤꯛꯅ, "ꯅꯪꯒꯤꯁꯦ ꯁꯦꯜ ꯌꯥꯝ ꯄꯥꯏ ꯍꯥꯏꯕ ꯀꯥꯏꯗꯨꯔꯣ? ꯌꯥꯝ ꯊꯨꯅ ꯑꯩꯈꯣꯏꯗ ꯁꯣꯔꯤ ꯍꯥꯏꯒꯗꯕ꯫" ꯂꯥꯏꯖꯅ ꯊꯣꯏꯕꯗ, "ꯍꯦ, ꯅꯣꯏꯕꯨ ꯅꯃꯤꯠ ꯇꯥꯡꯕ꯭ꯔꯣ? ꯃꯤ ꯂꯥꯛꯏꯁꯦ ꯑꯝꯇ ꯎꯗ꯭ꯔꯣ?" ꯊꯣꯏꯕꯅ, "ꯊꯕꯛ ꯈꯔ ꯑꯊꯨꯕ ꯑꯃ ꯂꯥꯛꯄ, ꯑꯗꯨꯅ ꯎꯖꯍꯧꯗ꯭ꯔꯦ꯫" ꯄꯨꯟꯁꯤꯕꯅ ꯁꯥꯎꯔꯞꯅ, "ꯊꯣꯏꯕ, ꯆꯠꯂꯣ, ꯒꯥꯔꯤꯗꯣ ꯊꯧꯔꯣ꯫" ꯊꯣꯏꯅꯨꯅ, "ꯃꯁꯤ ꯃꯤ ꯌꯥꯝ ꯎꯁꯤꯠꯇꯦꯅꯦ꯫" ꯏꯔꯤꯛꯁꯨ ꯒꯥꯔꯤ ꯊꯧꯈꯤꯒꯦ ꯇꯧꯔꯛꯄ ꯑꯗꯨꯗ ꯁꯥꯎꯅꯤꯡꯅ, "ꯈꯪꯅꯤꯗꯅ ꯅꯪ, ꯃꯤ ꯌꯥꯝ ꯎꯁꯤꯠꯇ꯭ꯔꯗꯤ!" ꯍꯥꯏꯔꯒ ꯂꯩꯈꯣꯝ ꯈꯔ ꯀꯣꯠꯂꯒ ꯂꯪꯁꯤꯜꯂꯤ꯫ ꯄꯨꯟꯁꯤꯕ ꯑꯗꯨꯝꯅ ꯍꯦꯛ ꯇꯧꯔꯛꯄ ꯑꯗꯨꯗ ꯁꯥꯎꯅ ꯒꯥꯔꯤꯗꯒꯤ ꯀꯨꯝꯊꯔꯛꯏ꯫ "ꯍꯦ, ꯀꯩꯅꯣ ꯅꯣꯏꯅ ꯇꯧꯔꯤꯁꯦ? ꯍꯥ? ꯂꯋꯥꯏ ꯅꯨꯄꯤꯁꯤꯡꯁꯤꯗꯤ!" ꯄꯨꯟꯁꯤꯕ ꯏꯁꯧ ꯈꯔ ꯂꯥꯡꯒꯜꯂꯤ꯫ ꯁꯥꯎꯕꯗ ꯉꯥꯡꯅꯤ ꯉꯥꯡꯉꯣꯏ ꯈꯪꯗꯦ꯫ ꯃꯥꯅ ꯍꯥꯏꯅꯤꯡꯂꯤꯕꯗꯣ ꯑꯗꯨꯝ ꯍꯥꯏꯔꯛꯏ꯫ ꯏꯔꯤꯛꯅ ꯑꯃꯨꯛ, "ꯃꯁꯤ ꯃꯤ ꯌꯥꯝ ꯎꯁꯤꯠꯇꯦꯅꯦ, ꯁꯛꯇꯥꯁꯤꯒ꯫ ꯍꯦ ꯁꯣꯍꯣꯔ ꯃꯆꯥ, ꯅꯪꯗꯤ ꯑꯩꯈꯣꯏ ꯂꯋꯥꯏꯁꯤꯗ ꯀꯩꯗꯧꯕ ꯂꯥꯛꯄꯅꯣ, ꯍꯥ? ꯅꯃꯤꯠꯇꯨꯕꯨ ꯀꯗꯥꯏꯗ ꯌꯦꯡꯂꯒ ꯒꯥꯔꯤꯗꯨ ꯊꯧꯒꯦ? ꯏꯝꯐꯥꯜ ꯃꯆꯥ ꯏꯁꯧ ꯃꯄꯤ!" ꯄꯨꯟꯁꯤꯕ ꯉꯁꯥꯏ ꯃꯈꯩ ꯃꯨꯟꯅ ꯌꯦꯡꯂꯨꯗꯕꯅꯤ꯫ ꯏꯔꯤꯛꯀꯤ ꯆꯣꯏꯅ ꯇꯥꯔꯤꯕ ꯐꯖꯔꯕ ꯁꯥꯡꯂꯕ ꯁꯝ ꯑꯃꯗꯤ ꯐꯖꯔꯕ ꯃꯩꯇꯩꯒꯤ ꯐꯅꯦꯛ ꯐꯤ ꯏꯟꯗꯨꯅ ꯄꯤꯛꯇꯛꯅ ꯁꯥꯎꯔꯤ ꯁꯥꯎꯔꯤ ꯃꯆꯤꯟ ꯃꯆꯥ ꯑꯗꯨꯅ ꯉꯥꯡꯂꯤꯕ ꯑꯗꯨꯗ ꯄꯨꯟꯁꯤꯕ ꯊꯃꯣꯏꯗ ꯀꯔꯤꯅꯣ ꯈꯪꯗꯕ ꯑꯃꯗꯤ ꯐꯥꯎꯔꯤ꯫ ꯉꯍꯥꯟ ꯃꯈꯩ ꯏꯁꯧ ꯂꯥꯡꯒꯟꯕ ꯅꯨꯄꯥ ꯑꯁꯤ ꯉꯁꯤꯗꯤ ꯏꯔꯤꯛꯄꯨ ꯎꯔꯨꯕꯗꯩ ꯋꯥ ꯉꯥꯡꯅꯤ ꯍꯥꯏꯕ ꯀꯥꯎꯏ꯫ ꯑꯗꯨꯕꯨ ꯀꯔꯤꯝꯇ ꯈꯟꯗꯕ ꯁꯥꯔꯗꯨꯅ ꯂꯩ, ꯅꯣꯛꯐꯦꯠ ꯇꯧꯔꯒ꯫ ꯂꯥꯏꯖꯅ ꯏꯔꯤꯛꯇ ꯑꯣꯟꯁꯤꯟꯗꯨꯅ ꯍꯥꯏꯔꯛꯏ, "ꯁꯤ ꯅꯨꯄꯥꯁꯦ ꯃꯀꯣꯛ ꯆꯥꯛꯄ ꯃꯥꯜꯂꯤ ꯇꯧꯔꯤꯁꯦ꯫ ꯆꯠꯂꯁꯤ ꯂꯥꯛꯑꯣ ꯑꯩꯈꯣꯏ꯫" ꯑꯗꯨꯕꯨ ꯊꯣꯏꯅꯨꯗꯤ ꯉꯁꯥꯏꯗꯩ ꯄꯨꯟꯁꯤꯕꯗ ꯏꯔꯥꯡ ꯇꯧꯔꯤ꯫ ꯅꯨꯄꯥ ꯃꯥꯒꯤ ꯐꯖꯕ ꯃꯁꯛ ꯑꯗꯨ ꯎꯕꯗ ꯉꯥꯎꯔꯒ ꯂꯩꯔꯤ꯫ ꯄꯨꯟꯁꯤꯕꯅ ꯁꯦꯟ ꯈꯔ ꯂꯧꯊꯣꯛꯇꯨꯅ ꯄꯤꯔꯛꯏ꯫ ꯑꯗꯨꯕꯨ ꯏꯔꯤꯛ ꯑꯃꯗꯤ ꯂꯥꯏꯖꯅ ꯂꯧꯔꯝꯗꯦ꯫ ꯑꯗꯨꯕꯨ ꯊꯣꯏꯅꯨꯅ ꯂꯧꯁꯤꯟꯈꯤ꯫ ꯏꯔꯤꯛꯅ, "ꯊꯣꯏꯅꯨ, ꯁꯦꯟꯗꯣ ꯄꯤꯊꯣꯛꯀꯣ, ꯀꯩꯒꯤ ꯂꯧꯔꯤꯅꯣ?" ꯂꯥꯏꯖꯅꯁꯨ ꯍꯥꯏꯔꯛꯏ, "ꯊꯣꯏꯅꯨ, ꯁꯦꯟꯗꯣ ꯄꯤꯊꯣꯛꯀꯣ, ꯆꯠꯂꯁꯤ ꯂꯥꯎ꯫" ꯑꯗꯨꯕꯨ ꯊꯣꯏꯅꯨꯗꯤ ꯇꯥꯗꯦ꯫ ꯄꯨꯟꯁꯤꯕꯗ ꯃꯃꯤꯠ ꯀꯨꯞꯇꯅ ꯌꯦꯡꯗꯨꯅ ꯂꯩꯔꯤ꯫ ꯄꯨꯟꯁꯤꯕ ꯊꯣꯏꯅꯨꯒꯤ ꯃꯤꯠꯌꯦꯡꯗꯣ ꯍꯩꯅꯗ꯭ꯔꯗꯨꯅ ꯆꯠꯈꯤꯔꯝꯃꯤ꯫ ꯑꯔꯣꯏꯕ ꯑꯣꯏꯅ ꯏꯔꯤꯛꯇ ꯅꯣꯛꯐꯦꯠ ꯇꯧꯗꯨꯅ ꯌꯦꯡꯂꯒ ꯆꯠꯈꯤꯔꯝꯃꯤ꯫ ꯑꯁꯨꯝꯅ ꯃꯈꯣꯏ ꯑꯍꯨꯝ ꯑꯗꯣ ꯂꯥꯏ ꯈꯣꯏꯔꯝꯕ ꯆꯠꯂꯨꯔꯒ ꯍꯜꯂꯛꯄꯗ ꯏꯔꯤꯛꯀꯤ ꯃꯃꯥꯇꯣꯟ ꯊꯕꯥ ꯃꯉꯣꯟꯗ ꯌꯥꯝ ꯁꯥꯎꯅ ꯂꯩꯔꯝꯃꯤ꯫ ꯏꯔꯤꯛ ꯑꯇꯩꯗ ꯃꯥꯅ ꯆꯤꯟ ꯈꯨꯝꯗꯨꯅ ꯉꯥꯡꯅꯔꯕꯁꯨ ꯃꯍꯥꯛ ꯃꯃꯥ ꯃꯄꯥꯒꯤ ꯃꯐꯝꯗꯗꯤ ꯀꯔꯤꯁꯨ ꯍꯥꯏꯔꯝꯗꯦ꯫ ꯊꯕꯥꯅ, "ꯍꯦ, ꯀꯔꯤꯅꯣ ꯐꯤꯗꯨꯗ ꯆꯨꯔꯤꯕꯗꯣ?" "ꯃꯥ, ꯉꯁꯥꯏ ꯏꯁꯤꯡ ꯈꯔ ꯆꯣꯡꯈꯤꯕꯩꯅꯦ꯫" ꯊꯕꯥ ꯏꯁꯧ ꯍꯦꯛꯇ ꯇꯧꯔꯛꯏ꯫ ꯄꯣꯛꯇꯕ ꯃꯆꯥꯅꯤ ꯍꯥꯏꯕꯒꯤ ꯃꯇꯥꯒꯨꯝ ꯌꯥꯝ ꯊꯤꯅ ꯉꯥꯡꯂꯛꯏ꯫ "ꯍꯦ, ꯅꯣꯏꯒꯤ ꯅꯃꯥ ꯑꯁꯤꯕꯗꯨꯅꯗꯤ ꯀꯔꯤꯝꯇ ꯇꯥꯛꯄꯤꯗ꯭ꯔꯕꯅꯤꯅ ꯀꯔꯤꯝꯇ ꯈꯪꯗ꯭ꯔꯦꯅꯦ ꯅꯪ, ꯍꯥ? ꯅꯪ ꯀꯨꯁꯤ ꯔꯥꯁꯤ ꯌꯥꯝ ꯇꯧꯅꯤꯡꯕ꯭ꯔꯥ?" ꯃꯅꯤꯡꯗꯒꯤ ꯀꯅꯥꯒꯨꯝꯕ ꯑꯃꯅ ꯍꯥꯏꯔꯛꯏ꯫ ꯀꯅꯥ ꯅꯠꯇꯦ, ꯍꯥꯏꯔꯛꯂꯤꯕꯗꯣ ꯏꯔꯤꯛꯀꯤ ꯃꯄꯥ ꯀꯦꯁꯣꯅꯤ꯫ "ꯍꯣꯏ, ꯀꯩꯅꯣ ꯅꯪꯅ ꯇꯧꯔꯤꯕꯗꯣ?